ꯂꯥꯡꯕꯟ ꯊꯥ ꯂꯣꯏꯔꯝꯗꯥꯏ ꯑꯃꯁꯨꯡ ꯃꯦꯔꯥ ꯊꯥꯒꯤ ꯔꯤꯇꯨ ꯍꯣꯡꯂꯛꯂꯝꯗꯥꯏ ꯑꯁꯤꯗ ꯃꯤꯌꯥꯝꯒꯤ ꯄꯨꯟꯁꯤꯗꯁꯨ ꯑꯍꯣꯡꯕ ꯀꯌꯥ ꯎꯕ ꯐꯪꯂꯤ꯫ ꯂꯣꯛ ꯈꯪꯈꯨ ꯈꯨꯕ, ꯅꯞ ꯅꯥꯏꯍꯤ ꯇꯥꯕ, ꯂꯣꯛ ꯂꯥꯏꯍꯧ, ꯆꯥꯅꯤꯡ ꯊꯛꯅꯤꯡꯗꯕ ꯀꯌꯥ ꯁꯥꯗꯥꯔꯣꯟ ꯄꯨꯟꯁꯤꯗ ꯊꯦꯡꯅꯔꯤ꯫ ꯄꯥꯝꯂꯧ ꯀꯌꯥꯗꯁꯨ ꯃꯍꯩ ꯃꯔꯣꯡ ꯐꯧ ꯌꯥꯎꯅ ꯑꯇꯩ ꯄꯣꯠꯂꯝ ꯀꯌꯥ ꯂꯣꯛꯄ ꯍꯧꯅꯔꯦ꯫ ꯇꯝꯄꯥꯛ ꯂꯧꯁꯤꯡꯁꯨ ꯍꯧꯖꯤꯛ ꯐꯧ ꯄꯨꯝꯁꯥꯠ ꯁꯥꯟꯅꯔꯦ꯫ ꯑꯣꯛꯇꯣꯕꯔꯒꯤ ꯑꯅꯤꯁꯨꯕ ꯆꯌꯣꯜꯗꯗꯤ ꯐꯧ ꯂꯣꯛꯄꯒꯤ ꯊꯕꯛ ꯆꯠꯊꯔꯅꯤ ꯍꯥꯏꯅ ꯊꯥꯖꯩ꯫ ꯑꯗꯨꯕꯨ ꯂꯨꯔꯤꯕꯗꯤ ꯂꯧꯐꯝ ꯀꯌꯥꯗ ꯎꯆꯤ ꯑꯃꯁꯨꯡ ꯑꯇꯩ ꯖꯤꯕ ꯈꯔꯅ ꯐꯧ ꯄꯥꯝꯕꯤ ꯃꯥꯡꯍꯟ ꯇꯥꯍꯟꯕꯒꯤ ꯃꯔꯝꯅ ꯂꯧꯃꯤ ꯀꯌꯥ ꯇꯧꯐꯝ ꯈꯪꯗꯅ ꯋꯥꯅꯔꯤ꯫ ꯃꯇꯝ ꯄꯩꯁꯥ ꯆꯪꯅ ꯋꯥꯅ ꯁꯨ ꯅꯣꯝꯈꯤꯕ ꯀꯌꯥ ꯑꯔꯦꯝꯕꯗ ꯇꯥꯍꯟꯒꯗ꯭ꯔꯣ ꯍꯥꯏꯅ ꯋꯥꯈꯜ ꯋꯥꯅꯔꯤ꯫ ꯃꯔꯝ ꯑꯗꯨꯅ ꯃꯔꯤ ꯂꯩꯅꯕ ꯁꯔꯀꯥꯔꯒꯤ ꯂꯣꯏꯁꯪꯁꯤꯡ ꯑꯣꯏꯔꯤꯕ ꯍꯣꯔꯇꯤꯀꯜꯆꯔ, ꯑꯦꯒ꯭ꯔꯤꯀꯜꯆꯔ ꯑꯃꯁꯨꯡ ICAR ꯀꯤꯕꯤꯀꯦꯅ ꯃꯤꯠꯌꯦꯡ ꯆꯪꯕꯤꯌꯨ ꯍꯥꯏꯅ ꯂꯧꯃꯤꯁꯤꯡꯅ ꯑꯄꯤꯜ ꯇꯧꯔꯛꯂꯤ꯫ ꯑꯣꯏꯔꯛꯂꯤꯕ ꯐꯤꯚꯝ ꯑꯁꯤ ꯄ꯭ꯔꯤꯊꯤꯕꯤꯒꯤ ꯂꯩꯃꯥꯏꯗ ꯑꯏꯪ ꯑꯁꯥꯒꯤ ꯈꯜ ꯀꯥꯏꯊꯔꯛꯄꯗꯒꯤ ꯑꯩꯈꯣꯏ ꯃꯤꯑꯣꯏꯕꯒꯤ ꯄꯨꯟꯁꯤ ꯌꯥꯎꯅ ꯁꯥ ꯉꯥ, ꯃꯍꯩ ꯃꯔꯣꯡ, ꯄꯥꯝꯕꯤꯁꯤꯡꯗ ꯅꯥꯀꯣꯏꯅꯅ ꯆꯩꯊꯦꯡ ꯄꯤꯕꯗꯒꯤꯅꯦ ꯍꯥꯏꯅ ꯔꯤꯁꯔꯆꯔꯁꯤꯡꯅ ꯐꯣꯡꯗꯣꯛꯂꯛꯂꯤ꯫ ꯀ꯭ꯂꯥꯏꯃꯦꯠ ꯆꯦꯟꯖ ꯑꯃꯁꯨꯡ ꯀ꯭ꯂꯥꯏꯃꯦꯠ ꯚꯦꯔꯤꯑꯦꯕꯤꯂꯤꯇꯤꯅ ꯃꯤꯑꯣꯏꯕ ꯄꯨꯟꯁꯤꯗ ꯑꯆꯧꯕ ꯆꯩꯊꯦꯡ ꯄꯤꯔꯤꯕ ꯑꯁꯤꯗꯒꯤ ꯉꯥꯛꯊꯣꯛꯆꯅꯕ ꯑꯩꯈꯣꯏ ꯃꯤꯌꯥꯝ ꯆꯪꯅ ꯊꯕꯛ ꯇꯧꯃꯤꯟꯅꯕ ꯃꯊꯧ ꯇꯥꯏ꯫ ꯅꯠꯇ꯭ꯔꯒꯗꯤ ꯄ꯭ꯔꯀ꯭ꯔꯤꯇꯤꯅ ꯄꯤꯔꯤꯕ ꯍꯋꯥ ꯅꯨꯡꯁꯤꯠ ꯑꯁꯤ ꯃꯣꯠꯁꯤꯜꯂꯛꯇꯨꯅ ꯑꯩꯈꯣꯏ ꯃꯤꯑꯣꯏꯕ ꯄꯨꯝꯅꯃꯛ ꯍꯤꯡꯕꯗ ꯋꯥꯅꯔꯅꯤ꯫ ꯅꯦꯁꯅꯦꯜ ꯍꯥꯏꯋꯦ 37 ꯏꯝꯐꯥꯜ ꯖꯤꯔꯤ ꯂꯝꯕꯤꯒꯤ ꯐꯤꯚꯝ ꯑꯁꯨꯛꯀꯤ ꯃꯇꯤꯛ ꯐꯠꯆꯤꯜꯂꯛꯇ꯭ꯔꯦ꯫ NSIDCLꯅ ꯄ꯭ꯔꯥꯏꯚꯦꯠ ꯀꯝꯄꯅꯤ ꯀꯌꯥꯗ ꯊꯤꯀꯥ ꯄꯤꯗꯨꯅ ꯁꯨꯍꯜꯂꯁꯨ ꯃꯦꯟꯇꯦꯅꯦꯟꯁꯀꯤ ꯃꯑꯣꯡ ꯑꯁꯤꯗꯤ ꯄꯦꯟꯅꯤꯡꯉꯥꯏ ꯑꯣꯏꯗꯦ꯫ ꯃꯐꯝ ꯈꯔꯗꯗꯤ ꯄꯨꯈ꯭ꯔꯤꯒ ꯆꯞ ꯃꯥꯟꯅꯔꯦ꯫ ꯂꯝꯕꯤꯒꯤ ꯐꯤꯚꯝ ꯐꯠꯇꯕ ꯃꯔꯝꯅ ꯗ꯭ꯔꯥꯏꯚꯔꯁꯤꯡꯁꯨ ꯌꯥꯝꯅ ꯋꯥꯅꯔꯦ꯫ ꯒꯥꯔꯤꯁꯤꯡꯁꯨ ꯌꯥꯝꯅ ꯁꯣꯛꯆꯤꯟꯍꯜꯂꯦ꯫ ꯃꯔꯝ ꯑꯗꯨꯅ ꯂꯩꯉꯥꯛꯅ NSIDCLꯕꯨ ꯑꯀꯟꯕ ꯄꯥꯎꯇꯥꯛ ꯄꯤꯕꯤꯗꯨꯅ ꯂꯝꯕꯤ ꯑꯁꯤ ꯐꯖꯅ ꯃꯦꯟꯇꯦꯟ ꯇꯧꯕꯤꯅꯕ ꯃꯤꯌꯥꯝꯅ ꯄꯥꯝꯂꯤ꯫ ꯃꯔꯛ ꯑꯁꯤꯗ ꯅꯦꯁꯅꯦꯜ ꯍꯥꯏꯋꯦ 37 ꯑꯁꯤꯕꯨ 4 ꯂꯦꯟꯒꯤ ꯊꯥꯛꯇ ꯃꯇꯝꯒ ꯆꯨꯅꯅ ꯁꯦꯝꯒꯠꯅꯕ ꯁꯔꯀꯥꯔꯅ ꯊꯕꯛ ꯀꯌꯥ ꯆꯪꯁꯤꯜꯂꯤ꯫ ꯂꯝꯕꯤ ꯑꯁꯤ ꯄꯥꯛꯊꯣꯛ ꯆꯥꯎꯊꯣꯛꯄꯗ ꯁꯣꯛꯈꯤꯕ ꯌꯨꯝ ꯀꯩ, ꯃꯍꯩ ꯃꯔꯣꯡ, ꯎ ꯋꯥꯒꯤ ꯈꯦꯇꯤꯄꯨꯔꯣꯟ ꯄꯤꯅꯕ ꯃꯤꯅꯤꯁꯇ꯭ꯔꯤ ꯑꯣꯐ ꯔꯣꯗ ꯇ꯭ꯔꯥꯟꯁꯄꯣꯔꯠ ꯑꯦꯟড ꯍꯥꯏꯋꯦꯅ ꯂꯨꯄꯥ ꯀ꯭ꯔꯣꯔ 100 ꯍꯦꯟꯅ ꯀꯥꯏꯊꯣꯛꯇꯨꯅ ꯂꯩꯔꯦ꯫ ꯑꯦꯐꯦꯛꯇꯦꯗ ꯐꯦꯃꯤꯂꯤꯁꯤꯡꯅ ꯀꯝꯄꯦꯟꯁꯦꯁꯟ ꯄꯤꯊꯣꯛꯄꯗ ꯅꯤꯌꯣꯝ ꯆꯨꯝꯅ ꯑꯆꯥꯟ ꯃꯤꯔꯥꯏ ꯌꯥꯎꯗꯅ ꯊꯕꯛ ꯇꯧꯕꯤꯌꯨ ꯍꯥꯏꯅ ꯃꯔꯤ ꯂꯩꯅꯕ ꯑꯣꯊꯣꯔꯤꯇꯤꯁꯤꯡꯗ ꯑꯄꯤꯜ ꯇꯧꯔꯛꯂꯤ꯫ ꯑꯗꯨꯒ ꯁꯣꯔꯣꯛꯀꯤ ꯅꯥꯛ ꯌꯦꯠꯇ ꯃꯤꯇꯔ 22 ꯂꯝ ꯌꯨꯝ ꯁꯣꯛꯍꯜꯂꯤꯕ ꯑꯁꯤꯁꯨ ꯀꯝꯄꯦꯟꯁꯦꯁꯟ ꯃꯇꯤꯛ ꯆꯥꯅ ꯄꯤꯕꯤꯌꯨ ꯍꯥꯏꯅ ꯗꯥꯕꯤ ꯇꯧꯔꯛꯂꯤ꯫ ꯇꯥꯂꯛ ꯑꯁꯤꯗ ꯇꯨꯄꯨꯜ ꯅꯣꯅꯦꯛ ꯁꯦꯛꯁꯟꯒꯤ ꯃꯐꯝ ꯈꯔꯗꯗꯤ ꯂꯝꯕꯤ ꯆꯥꯎꯊꯣꯛꯄꯒꯤ ꯊꯕꯛ ꯆꯠꯊꯕ ꯍꯧꯔꯦ꯫ NSIDCLꯒꯤ ꯖꯦꯅꯔꯦꯜ ꯃꯦꯅꯦꯖꯔ ಶ್ರೀ ꯁꯟꯖꯣꯏ ꯀꯨꯃꯥꯔꯒꯤ ꯃꯇꯨꯡ ꯏꯟꯅ ꯅꯦꯁꯅꯦꯜ ꯍꯥꯏꯋꯦ 37ꯒꯤ ꯂꯝꯕꯤ ꯆꯥꯎꯊꯣꯛꯄꯒꯤ ꯊꯕꯛ ꯑꯁꯤ ꯄꯦꯀꯦꯖ 8 ꯊꯣꯛꯅ ꯈꯥꯏꯗꯣꯛꯇꯨꯅ ꯊꯕꯛ ꯁꯨꯍꯟꯒꯅꯤ ꯍꯥꯏꯔꯤ꯫ ꯍꯧꯈꯤꯕ ꯁꯦꯞꯇꯦꯝꯕꯔꯒꯤ ꯇꯥꯡ 22ꯗ ꯃꯅꯤꯄꯨꯔꯒꯤ ꯆꯤꯐ ꯃꯤꯅꯤꯁꯇꯔ ಶ್ರೀ N. ꯕꯤꯔꯦꯟ ꯁꯤꯡꯅ ꯇꯃꯦꯡꯂꯣꯡ ꯗꯤꯁꯇ꯭ꯔꯤꯛ ꯍꯦꯗꯀ꯭ꯋꯥꯔꯇꯔꯗ ꯂꯥꯛꯇꯨꯅ ꯅꯣꯅꯦ ꯑꯃꯁꯨꯡ ꯇꯃꯦꯡꯂꯣꯡ ꯖꯤꯂꯥꯒꯤ ꯄ꯭ꯔꯣꯖꯦꯛ ꯀꯌꯥ ꯁꯪꯒꯥꯕꯤꯈ꯭ꯔꯦ ꯑꯃꯁꯨꯡ ꯄ꯭ꯔꯣꯖꯦꯛ ꯀꯌꯥ ꯄꯥꯏꯈꯠꯅꯕ ꯎꯔꯦꯞ ꯎꯌꯨꯡ ꯇꯝꯕꯤꯈ꯭ꯔꯦ꯫ ꯁꯪꯒꯥꯈꯤꯕ ꯑꯗꯨꯗ ꯅꯣꯅꯦ ꯖꯤꯂꯥꯒꯤ ꯑꯣꯏꯅ ꯂꯣꯡꯃꯥꯏꯗ ꯂꯨꯄꯥ ꯂꯥꯈ 3,900 ꯆꯪꯅ ꯁꯥꯈꯤꯕ ꯇ꯭ꯔꯥꯟꯖꯤꯠ ꯑꯦꯀꯣꯃꯣꯗꯦꯁꯟ ꯐꯣꯔ ꯗꯣꯛꯇꯔꯁ, ꯇꯤꯆꯔ, ꯍꯥꯎꯁꯣꯡꯗ ꯂꯨꯄꯥ ꯂꯥꯈ 110 ꯆꯪꯅ ꯁꯥꯕ ꯍꯣꯁꯇꯦꯜ ꯀꯝ ꯀ꯭ꯋꯥꯔꯇꯔ ꯐꯣꯔ ꯒꯚꯔꯟꯃꯦꯟꯠ ꯏꯝꯄ꯭ꯂꯣꯌꯤ, ꯗꯣꯛꯇꯔ, ꯇꯤꯆꯔ ꯑꯃꯁꯨꯡ ꯅꯨꯡꯕ CHCꯗ ꯂꯨꯄꯥ ꯂꯥꯈ 38.96 ꯆꯪꯅ ꯁꯥꯕ 250 LMP ꯀꯦꯄꯥꯁꯤꯇꯤ PSA ꯑꯣꯛꯁꯤꯖꯟ ꯄ꯭ꯂꯥꯟꯠ ꯌꯥꯎꯔꯤ꯫ ꯂꯣꯏꯅꯅ ꯁꯦꯝꯄꯠꯇ ꯂꯨꯄꯥ ꯂꯥꯈ 200 ꯆꯪꯅ ꯁꯥꯒꯠꯀꯗꯕ ꯕꯦꯂꯤ ꯕ꯭ꯔꯤꯖ ꯑꯃꯒꯤꯁꯨ ꯐꯥꯎꯟꯗꯦꯁꯟ ꯁ꯭ꯇꯣꯟ ꯂꯦꯠ ꯇꯧꯕꯤꯈꯤ꯫ ꯊꯧꯔꯝ ꯑꯗꯨꯗ CMꯅ ꯀꯥꯏꯃꯥꯏ ꯔꯦꯜꯋꯦ ꯁ꯭ꯇꯦꯁꯟꯕꯨ ꯔꯥꯏꯅꯤꯒꯩꯗꯤꯂꯨ ꯔꯦꯜꯋꯦ ꯁ꯭ꯇꯦꯁꯟ ꯑꯣꯏꯔꯦ ꯍꯥꯏꯅ ꯂꯥꯎꯊꯣꯛꯂꯝꯈꯤ꯫ ꯂꯣꯏꯅꯅ ꯇꯃꯦꯡꯂꯣꯡ ꯑꯣꯔꯦꯟꯖꯁꯨ GI ꯇꯦꯒ ꯐꯪꯂꯦ ꯍꯥꯏꯅ ꯂꯥꯎꯊꯣꯛꯂꯝꯈꯤ꯫ CMꯅ ꯍꯥꯏ ꯈ꯭ꯋꯥꯏꯗꯒꯤ ꯁꯣꯠꯊꯗꯨꯅ ꯂꯩꯔꯤꯕ ꯇꯃꯦꯡꯂꯣꯡ ꯖꯤꯂꯥ ꯑꯁꯤ ꯃꯅꯤꯄꯨꯔꯒꯤ ꯈ꯭ꯋꯥꯏꯗꯒꯤ ꯆꯥꯎꯈꯠꯄ ꯖꯤꯂꯥ ꯑꯣꯏꯍꯟꯒꯅꯤ ꯍꯥꯏꯅ ꯊꯥꯖꯕ ꯃꯤꯌꯥꯝꯗ ꯊꯝꯕꯤꯈꯤ꯫